थोइबा थोइबा लो ननौबा इसिं अमरो ननौबा इसिं अमरो hey nupa mandaba dong lo hey ada subra ada mai yang ngali je lo si sengjil lo yumam le lo danoba ingamur danoba hey lokna yongdori lo se kurse hey songi se lo danoba 이거 hey yongdori 용서라 너시는 막 방구가 나르시다 밤아 이 통팅게 그래 달리게 통좀 땅비오 그래 달리게 그래 달리게 통좀 땅비오 통좀 땅비오 그래도는 그래 달리게 통좀 땅비오 Nakoi kana no. 이보 거기 더안 떠간비오 이보 거기 더안 떠간비오 돼봐 로 임정슬 로 이보 거기 더안 떠간비오 이보 거기 더안 떠간비오 너는 쌍거지 임정거지 정우. 이보 통 좀 들어 잠비오 이보 통 좀 들어 잠비오 이 혼자인게. 아유. Nakoi di kadaida chatluba no. 이보 ꯑꯩꯈꯣꯏꯁꯦ ꯂꯝ ꯀꯣꯏꯕ ꯂꯥꯛꯄꯅꯦ ꯑꯗꯨꯗ ꯒꯥꯔꯤꯁꯨ ꯌꯥꯔꯛꯈꯤꯗ꯭ꯔꯦ ꯑꯗꯒꯤ ꯐꯣꯟꯁꯤꯁꯨ ꯅꯦꯠꯋꯥꯛꯁꯨ ꯐꯪꯗꯕ ꯑꯗꯒꯤ ꯂꯝꯕꯤꯁꯦ ꯃꯝꯃꯦꯅ ꯐ꯭ꯂꯥꯛꯁꯦ ꯑꯗꯨꯝ ꯊꯥꯜꯂ ꯂꯥꯛꯄꯗ ꯐꯣꯟꯁꯤꯁꯨ ꯃꯩꯁꯨ ꯌꯥꯎꯗ꯭ꯔꯦ 이보 ꯑꯩꯈꯣꯏ ꯂꯝꯕꯤ ꯂꯝ ꯃꯥꯡꯅꯕꯅꯦ 이보 Pare. Nakoi ngahak pothau. Ay. Thong singsei. Una che nam talon san kige ko. 이보 나눠봐 ꯑꯩꯈꯣꯏꯕꯨ ꯌꯨꯝ ꯌꯧꯕ ꯉꯝꯃꯔꯣꯏꯗ꯭ꯔꯣ ꯑꯩꯈꯣꯏꯁꯦ ꯌꯨꯝꯗ ꯍꯟꯕ ꯉꯝꯃꯔꯣꯏꯗ꯭ꯔꯣ 나눠봐 돼봐ꯉꯥꯏꯈꯣ ꯑꯃꯨꯛꯇꯉꯥꯏꯈꯣ 이보시대기 ꯑꯩꯈꯣꯏꯒꯤ ꯃꯐꯝ ꯌꯨꯝ ꯌꯧꯕ ꯃꯐꯝꯗꯣ 시댁이 ꯀꯌꯥꯝ ꯂꯥꯞꯄꯤꯒꯦ ꯍꯥꯏꯕꯗꯣ 이보시대기 형씨 ꯅꯪ ꯉꯥꯏꯈꯣ ꯅꯪ ꯉꯥꯛꯇ ꯇꯨꯃꯤꯟ ꯂꯩꯈꯣ 소도 내나 다나 도훈고 아유 nakoi mafam sidi hana khangkhrabara 이보 ꯑꯩꯈꯣꯏꯁꯦ ꯃꯐꯝꯁꯤꯗ ꯑꯃꯨꯛꯇꯁꯨ ꯂꯥꯛꯈꯤꯗ꯭ꯔꯤ 이보 ꯑꯩꯈꯣꯏ ꯒꯨꯒꯜ ꯃꯦꯞꯇ ꯇꯧꯔꯒ ꯑꯗꯨꯝꯕ ꯀꯣꯏꯕ ꯂꯥꯛꯄꯅꯦ ꯃꯐꯝꯁꯦ ꯀꯔꯤ ꯀꯧꯒꯦꯁꯨ ꯈꯪꯗꯦ ꯑꯩꯈꯣꯏ ꯁꯨꯝ ꯂꯥꯛꯄꯗꯤ 이보 ꯂꯝꯕꯤ ꯂꯝ ꯃꯥꯡꯅꯗꯨꯅ ꯒꯥꯔꯤꯁꯨ ꯑꯃꯨꯛ ꯌꯥꯔꯛꯈꯤꯗꯕ ꯑꯗꯨꯗꯒꯤ ꯑꯩꯈꯣꯏꯁꯦ ꯃꯐꯝ ꯑꯝꯇ ꯈꯪꯈꯤꯗ꯭ꯔꯦ 이보 ꯁꯤ ꯃꯐꯝꯁꯤꯕꯨ ꯀꯔꯤ ꯀꯧꯕꯅꯣ ꯀꯔꯤ ꯍꯥꯏꯔ ꯈꯪꯅꯒꯦ 이보 tao mafam sini mungsuk hairibo mafamdo mafam sini 하 이보 뭉쳐 이보 시부 콘기가 미 못 따더블 이보 미 어때게 못 따더블 이보 머펌시다 mafam sida
ꯅꯄꯨ ꯅꯠꯇꯅ ꯀꯅꯥꯁꯨ ꯃꯣꯡꯁꯨꯛ ꯍꯥꯏꯔꯤꯕ ꯃꯐꯝ ꯑꯁꯤꯗ ꯂꯩꯇꯦ. ꯗꯅꯣꯕ, ꯑꯩꯈꯣꯏ ꯁꯣꯏꯗ꯭ꯔꯦ. ꯑꯩꯈꯣꯏ ꯁꯣꯏꯗ꯭ꯔꯦ. ꯇꯨꯃꯤꯟꯅ ꯉꯥꯛꯇ ꯂꯩꯌꯨ. ꯇꯨꯃꯤꯟꯅ ꯉꯥꯛꯇ ꯂꯩꯌꯨ. ꯅꯪ 이보시기 그렇게 욕하다 한 게. 같은 tumle. 같은 tumle. 이보아. ꯑꯗꯨꯗꯤ ꯃꯇꯧ ꯀꯔꯝꯅ ꯀꯅꯥꯁꯨ ꯂꯩꯇꯕ ꯃꯐꯝꯁꯤꯗꯗꯤ ꯏꯄꯨꯅ ꯃꯇꯧ ꯀꯔꯝꯅ ꯂꯩꯔꯝꯂꯤꯕꯅꯣ ꯏꯄꯨ? ꯋꯥꯔꯤꯁꯦ ꯌꯥꯝꯅ ꯁꯥꯡꯈ꯭ꯔꯦ. ꯑꯩ ꯀꯣꯟꯅ ꯂꯤꯒꯦꯀꯣ. ꯅꯈꯣꯏꯗꯤ ꯀꯗꯥꯏꯗꯒꯤ ꯂꯥꯛꯄꯅꯣ? 이보, ꯑꯩꯈꯣꯏꯗꯤ ꯋꯥꯡꯖꯤꯡ ꯍꯥꯏꯔꯤꯕ ꯈꯨꯡꯒꯪꯗꯨꯗꯒꯤ ꯂꯥꯛꯆꯕꯅꯤ 이보. ꯃꯐꯝ ꯑꯗꯨꯗ ꯁꯤꯗꯒꯤ ꯅꯨꯃꯤꯠ 8 ꯑꯃꯨꯛ ꯆꯪꯒꯅꯤ. ꯃꯐꯝ ꯑꯗꯨ ꯌꯧꯕꯗ. 이보, 그리 ꯅꯨꯃꯤꯠ 8? ꯑꯩ ꯊꯨꯅ ꯅꯪꯕꯨ ꯉꯥꯛꯇ ꯉꯥꯏꯌꯨ ꯍꯥꯏꯕꯅꯤ. 이보, ꯅꯨꯃꯤꯠ 8시ꯕꯨ ꯃꯇꯧ ꯀꯔꯝꯅ ꯆꯠꯀꯗꯒꯦ 이보? ꯃꯐꯝꯗꯨꯒꯤ ꯂꯝꯕꯤꯁꯨ ꯑꯩꯅ ꯇꯥꯛꯀꯅꯤ. ꯂꯝꯕꯤꯁꯨ ꯑꯅꯤ ꯊꯣꯛꯅ ꯂꯩ. ꯑꯁꯥꯡꯕ ꯑꯀꯣꯏꯕ ꯂꯝꯕꯤ ꯑꯗꯨꯗꯤ ꯅꯈꯣꯏꯅ ꯂꯝꯕꯤ ꯀꯩꯗꯧꯉꯩꯗꯁꯨ ꯈꯪꯂꯔꯣꯏ. ꯑꯩꯈꯣꯏꯅ ꯈꯪꯉꯣꯏꯗꯕ? ꯑꯗꯨꯒ ꯑꯁꯝꯕ ꯂꯝꯕꯤ ꯑꯩꯅ ꯅꯈꯣꯏꯗ ꯇꯥꯛꯀꯅꯤꯀꯣ. 이보, ꯍꯧꯖꯤꯛꯀꯤ ꯑꯁꯝꯕ ꯂꯝꯕꯤꯁꯤꯗ ꯆꯠꯄꯗꯗꯤ ꯑꯩꯈꯣꯏꯗ ꯀꯔꯤ ꯈꯨꯗꯣꯡꯊꯤꯅꯤꯡꯉꯥꯏꯗꯤ ꯂꯩ 이보? ꯑꯩꯈꯣꯏꯗ ꯀꯔꯤ ꯈꯨꯗꯣꯡꯊꯤꯕꯗꯤ ꯇꯥꯒꯅꯤ 이보? ꯀꯔꯤ ꯈꯨꯗꯣꯡꯆꯥꯗꯕ ꯂꯩꯒꯅꯤ 이보? ꯃꯗꯨꯁꯨ ꯑꯩ ꯍꯥꯏꯒꯦ. ꯅꯈꯣꯏꯅ ꯂꯝꯕꯤ ꯑꯅꯤꯁꯤꯃꯛ ꯉꯜꯂꯤꯉꯩ ꯃꯇꯝꯗꯗꯤ ꯆꯠꯄ ꯑꯃꯠꯇ ꯌꯥꯔꯣꯏꯀꯣ. 이보, ꯉꯜꯂꯤꯉꯩꯗ ꯆꯠꯄ ꯌꯥꯔꯣꯏꯗꯧꯕ? ꯀꯩꯅꯣ? ꯑꯩꯈꯣꯏ ꯁꯣꯏꯗ꯭ꯔꯤꯕꯅꯤꯅꯦ ꯅꯪꯕꯣ. ꯃꯆꯤꯟꯕꯨ ꯅꯪꯕꯨ. 이보, ꯃꯇꯧ ꯀꯔꯝꯅ ꯆꯠꯀꯗꯒꯦ ꯍꯥꯏꯕꯗꯣ ꯑꯝꯇ ꯇꯥꯛꯄꯤꯌꯨ 이보. ꯂꯝꯕꯤ ꯑꯀꯣꯏꯕꯁꯤꯁꯨ ꯁꯥ ꯀꯩꯇꯅ ꯊꯟꯕꯅꯤ. ꯗꯅꯣꯕ, ꯀꯩꯅꯣ? ꯉꯜꯂꯤꯉꯩ ꯃꯇꯝꯗꯗꯤ ꯁꯥ ꯀꯩꯁꯤꯡꯁꯤꯒꯤ ꯃꯔꯛꯇ ꯅꯈꯣꯏꯅ ꯐꯥꯎꯗꯨꯅ ꯆꯠꯄꯗꯤ ꯀꯩꯗꯧꯉꯩꯗꯁꯨ ꯉꯝꯂꯣꯏ. ꯑꯗꯨꯒ ꯑꯩꯅ ꯇꯥꯛꯀꯗꯧꯔꯤꯕ ꯑꯁꯝꯕ ꯂꯝꯕꯤ ꯑꯁꯤꯅ ꯁꯥ ꯀꯩꯅꯆꯤꯡꯕꯁꯤꯡꯗꯒꯤ ꯈꯔ ꯃꯈꯩꯗꯤ ꯉꯥꯛꯊꯣꯛꯄ ꯉꯝꯒꯅꯤ. ꯑꯗꯨꯕꯨ ꯍꯥꯏꯕꯤꯌꯨ 이보. ꯃꯐꯝ ꯑꯗꯨ ꯈꯔꯗꯤ ꯁꯨꯛꯏ. ꯑꯗꯨꯒꯤꯁꯨ ꯃꯊꯛꯇ ꯂꯣꯛꯅꯨꯡꯅꯆꯤꯡꯕ ꯀꯌꯥ ꯑꯃꯁꯨ ꯐꯥꯎꯗꯨꯅ ꯆꯠꯄ ꯇꯥꯔꯤ. ꯑꯗꯨꯒ ꯂꯨꯔꯤꯕꯗꯤ ꯅꯈꯣꯏꯅ ꯂꯝꯕꯤ ꯑꯁꯤ ꯆꯠꯄ ꯃꯇꯝꯗ ꯉꯥꯜꯂꯤꯉꯩ ꯃꯇꯝꯗꯗꯤ ꯆꯠꯄ ꯌꯥꯗꯦ. ꯗꯅꯣꯕ, ꯀꯩꯅꯣ? ꯉꯜꯂꯤꯉꯩ ꯃꯇꯝꯗ ꯆꯠꯄ ꯌꯥꯗꯕ? ꯑꯩꯈꯣꯏ ꯁꯣꯏꯗ꯭ꯔꯦ. ꯅꯨꯡꯗꯥꯡ ꯋꯥꯏꯔꯝꯒꯤ ꯃꯇꯝꯗ ꯆꯠꯀꯗꯕꯅꯤ. ꯅꯈꯣꯏꯅ ꯈꯨꯗꯣꯡꯊꯤꯕ ꯑꯀꯤꯕ ꯌꯥꯎꯔꯛꯄ ꯃꯇꯝꯗ ꯅꯈꯣꯏꯅ ꯉꯥꯛꯊꯣꯛꯆꯅꯅꯕꯒꯤ
ꯏꯄꯨꯅ ꯂꯩꯋꯥ ꯇꯥꯛꯀꯅꯤ. Ipu, ꯑꯗꯨꯗꯤ ꯑꯩꯈꯣꯏ ꯍꯌꯦꯡꯃꯛꯇꯪꯗꯤ ꯆꯠꯄ ꯌꯥꯒꯗ꯭ꯔꯥ ꯏꯄꯨ? ꯆꯠꯄ ꯌꯥꯒꯅꯤ. ꯑꯗꯨꯕꯨ ꯏꯄꯨꯅ ꯍꯣꯔꯦꯟ ꯑꯊꯦꯡꯕ ꯃꯇꯝꯗ ꯅꯈꯣꯏꯗ ꯈꯨꯗꯣꯡꯊꯤꯕ ꯇꯥꯗꯅꯕ ꯑꯩꯅ ꯅꯈꯣꯏꯒꯤꯗꯃꯛ ꯂꯥꯏ ꯈꯨꯔꯨꯝꯕꯤꯒꯅꯤꯀꯣ. Ipu, ꯑꯗꯨꯝꯇ ꯁꯣꯏꯕꯤꯒꯅꯨ ꯏꯄꯨ. ꯑꯩꯈꯣꯏ ꯍꯌꯦꯡꯃꯛ ꯈꯣꯡꯁꯥꯟꯅꯕ ꯇꯧꯒꯦ ꯏꯄꯨ. ꯑꯗꯨ ꯏꯄꯨ, ꯅꯁꯨ ꯑꯩꯈꯣꯏꯕꯨ ꯋꯥꯔꯧꯕꯤꯒꯅꯨ. ꯏꯄꯨꯗ ꯀꯩꯒꯨꯝꯕ ꯑꯝꯇ ꯍꯪꯖꯒꯦ ꯏꯄꯨ. ꯍꯥꯏꯌꯨ. ꯏꯄꯨ, ꯑꯁꯨꯛ ꯁꯣꯛꯄ ꯎꯃꯪꯁꯤꯗ ꯏꯄꯨꯅ ꯃꯇꯧ ꯀꯔꯝꯅ ꯅꯊꯟꯇ ꯍꯤꯡꯕ ꯉꯝꯂꯤꯕꯅꯣ ꯏꯄꯨ? ꯃꯁꯤꯒꯤ ꯋꯥꯔꯤ ꯌꯥꯝꯅ ꯁꯥꯡꯈ꯭ꯔꯦ. ꯑꯩ ꯀꯣꯟꯅ ꯂꯤꯔꯒꯦ. ꯅꯈꯣꯏꯁꯨ ꯋꯥꯔꯝꯂꯒꯅꯤ. ꯏꯄꯨ ꯆꯥꯅ ꯊꯛꯅꯕ ꯈꯤꯇꯪ ꯇꯧꯔꯨꯈꯤꯒꯦꯀꯣ. ꯅꯈꯣꯏ ꯁꯤꯗ ꯐꯝꯃꯝꯃꯨ. ꯑꯩꯈꯣꯏ ꯁꯣꯏꯗ꯭ꯔꯦ. ꯅꯪ ꯁꯣꯏꯗꯅ ꯁꯤꯅꯤ. ꯁꯤ ꯏꯄꯨꯁꯤꯅ ꯂꯝꯕꯤ ꯇꯥꯛꯄꯤꯒꯦ ꯍꯥꯏꯔꯗꯅ. ꯀꯩꯒꯤꯅꯣ ꯅꯪ ꯑꯗꯨꯛ ꯌꯥꯝ ꯀꯤꯔꯤꯗꯨꯕꯣ? ꯇꯅꯥꯎꯕꯁꯨ ꯉꯁꯥꯏ ꯀꯤꯗꯨꯗꯤ. ꯗꯅꯧꯕ, ꯑꯩꯈꯣꯏ ꯁꯤꯕ ꯁꯣꯏꯗ꯭ꯔꯦ ꯗꯅꯧꯕ. ꯍꯣꯏ, ꯃꯁꯤꯅ ꯃꯔꯣꯟ ꯑꯃ ꯏꯄꯨꯅ ꯂꯝꯕꯤ ꯇꯥꯛꯀꯦ ꯍꯥꯏꯔꯗꯅ. ꯅꯪꯅ ꯀꯩꯒꯤꯅꯣ ꯌꯥꯝ ꯀꯤꯒꯜꯂꯤꯗꯨꯕꯣ? ꯗꯅꯧꯕ, ꯅꯪꯁꯨ ꯉꯁꯥꯏ ꯀꯤꯗꯨꯗꯤ. ꯅꯪꯁꯨ ꯀꯤꯗꯅ ꯑꯩꯒꯤ ꯃꯥꯡ ꯊꯥꯔ ꯆꯦꯟꯒ꯭ꯔꯦ ꯅꯠꯇ꯭ꯔꯣ ꯅꯪꯅ ꯍꯥꯟꯅ? ꯑꯗꯨꯕꯨꯗꯤ ꯉꯧꯔꯣꯛ ꯉꯧꯕꯗꯨ ꯉꯁꯥꯏ ꯆꯠꯄꯗꯨꯗꯗꯤ ꯀꯤ ꯇꯥꯕꯅꯤꯅꯦ ꯑꯩꯁꯨ. ꯍꯩ, ꯏꯄꯨ ꯂꯥꯛꯑꯦ. ꯁꯦ. ꯅꯈꯣꯏ ꯑꯅꯤꯒꯤ ꯆꯥꯅ ꯊꯛꯅꯕꯁꯦ ꯏꯄꯨ. ꯂꯧꯁꯤꯜꯂꯨ. ꯗꯅꯧꯕ. ꯇꯞꯅ ꯆꯪꯉꯨ. ꯏꯄꯨ, ꯑꯩꯈꯣꯏꯅ ꯉꯁꯥꯏ ꯂꯥꯛꯄꯗ ꯅꯨꯄꯤꯔ ꯅꯨꯄꯥꯔ ꯃꯁꯛ ꯈꯪꯗꯕ ꯑꯃ ꯏꯄꯨ ꯎꯃꯪꯁꯤꯗ ꯑꯩꯈꯣꯏꯅ ꯎꯔꯤꯕꯁꯤꯕꯨ. ꯗꯅꯧꯕ, ꯏꯁꯤꯡ ꯆꯥꯕꯅꯦꯃꯤ. ꯏꯁꯤꯡ ꯆꯥꯕꯤꯅꯦꯃꯤ ꯗꯅꯧꯕ. ꯏꯄꯨ. ꯅꯈꯣꯏ ꯏꯁꯤꯡ ꯆꯥꯕꯤꯅꯤ ꯍꯥꯏꯕ ꯋꯥꯍꯩꯗꯣ ꯑꯃꯨꯛ ꯍꯟꯅ ꯍꯥꯏꯒꯅꯨ. ꯃꯗꯨ ꯏꯄꯨ, ꯑꯩꯈꯣꯏ ꯁꯣꯏꯈ꯭ꯔꯦ. ꯏꯄꯨ, ꯑꯩꯈꯣꯏ ꯁꯣꯏꯈ꯭ꯔꯦ. ꯑꯩꯈꯣꯏꯕꯨ ꯉꯥꯛꯄꯤꯌꯨ ꯏꯄꯨ. ꯑꯩꯈꯣꯏ ꯑꯃꯨꯛ ꯍꯟꯅ ꯍꯥꯏꯖꯔꯣꯏ ꯏꯄꯨ.